ꯌꯥꯏꯁ꯭ꯀꯨꯜ ACꯗ NPPꯒꯤ ꯃꯤꯔꯦꯞꯀꯤ ꯅꯨꯄꯤ ꯑꯃꯗꯤ ꯃꯆꯥꯅꯨꯄꯤ ꯇꯣꯡꯕ ꯒꯥꯔꯤꯗ ꯅꯣꯡꯃꯩ ꯀꯥꯞꯁꯤꯜꯂꯝꯂꯦ꯫ ꯊꯧꯅꯥ ꯂꯩꯔꯕꯗꯤ ꯐꯣꯡꯅ ꯊꯣꯔꯛꯇꯨꯅ ꯉꯥꯡꯅꯁꯤ, ꯑꯃꯝ ꯑꯊꯦꯡꯗ ꯑꯃꯥꯡ ꯑꯇꯥ ꯊꯣꯛꯍꯟꯕꯁꯤ ꯄꯥꯡꯗꯕꯒꯤ ꯊꯧꯑꯣꯡꯅꯤ꯫ TH Brinda. ꯊꯥ ꯑꯁꯤꯒꯤ 28ꯗ ꯄꯥꯡꯊꯣꯛꯀꯗꯧꯔꯤꯕ ꯃꯤꯈꯜꯒ ꯃꯔꯤ ꯂꯩꯅꯅ ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯇꯣꯉꯥꯟ ꯇꯣꯉꯥꯟꯕ ꯃꯐꯝꯁꯤꯡꯗ ꯅꯣꯡꯃꯩ ꯀꯥꯞꯁꯤꯟꯕ ꯑꯃꯗꯤ ꯄꯣꯂꯤꯡ ꯁ꯭ꯇꯦꯁꯟꯁꯤꯡ ꯊꯨꯒꯥꯏꯕꯒꯤ ꯊꯕꯛ ꯂꯦꯞꯇꯅ ꯆꯠꯊꯔꯛꯂꯤ꯫ ꯉꯔꯥꯡ ꯅꯨꯃꯤꯗꯥꯡ ꯄꯨꯡ 10:30ꯔꯣꯝ ꯇꯥꯕꯗ ꯀꯣꯡꯕ ꯊꯥꯡꯖꯝ ꯂꯩꯀꯥꯏꯗ ꯂꯩꯕ ꯍꯨꯏꯗ꯭ꯔꯣꯝ ꯕꯤꯀ꯭ꯔꯝꯒꯤ ꯊꯣꯡꯒꯥꯜ ꯃꯌꯥꯗ ꯃꯤꯈꯜꯒ ꯃꯔꯤ ꯂꯩꯅꯅ ꯊꯕꯛ ꯆꯠꯂꯨꯔꯒ ꯍꯜꯂꯛꯄ ꯃꯍꯥꯛꯀꯤ ꯂꯣꯏꯅꯕꯤ ꯑꯃꯗꯤ ꯃꯆꯥꯅꯨꯄꯤ ꯇꯣꯡꯕ ꯒꯥꯔꯤꯗ ꯁꯛꯈꯪꯗꯕꯁꯤꯡꯅ ꯅꯣꯡꯃꯩ ꯔꯥꯎꯟ ꯃꯉꯥꯔꯣꯝ ꯀꯥꯞꯁꯤꯟꯗꯨꯅ ꯑꯀꯤ ꯑꯈꯪ ꯄꯣꯛꯍꯜꯂꯝꯂꯦ꯫ ꯊꯧꯗꯣꯛ ꯑꯗꯨꯒ ꯃꯔꯤ ꯂꯩꯅꯅ ꯏꯃꯨꯡ ꯃꯅꯨꯡꯒꯤ ꯃꯥꯏꯀꯩꯗꯒꯤ ꯄꯨꯂꯤꯁ ꯁ꯭ꯇꯦꯁꯟꯗ ꯋꯥꯀꯠ ꯆꯦꯔꯣꯜ ꯄꯤꯁꯤꯟꯈ꯭ꯔꯦ ꯍꯥꯏꯔꯤ꯫ ꯅꯣꯡꯃꯩ ꯀꯥꯞꯁꯤꯜꯂꯝꯕꯒꯤ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯉꯁꯤ ꯇꯣꯛꯐꯝ ꯂꯩꯀꯥꯏ, ꯂꯥꯏꯔꯦꯝꯕꯤ ꯂꯝꯄꯥꯛꯇ ꯂꯩꯀꯥꯏ ꯃꯤꯌꯥꯝꯒꯤ ꯃꯤꯐꯝ ꯑꯃ ꯄꯥꯡꯊꯣꯛꯇꯨꯅ ꯌꯥꯅꯤꯡꯗꯕ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨꯗ ꯁꯔꯨꯛ ꯌꯥꯈꯤꯕꯤ ꯌꯥꯏꯁ꯭ꯀꯨꯜ ꯀꯦꯟꯗ꯭ꯔꯒꯤ NPP ꯃꯍꯤꯂꯥꯒꯤ ꯄ꯭ꯔꯁꯤꯗꯦꯟꯠ ꯊꯥꯡꯖꯝ ꯀꯩꯅꯥꯇꯣꯝꯕꯤꯅ ꯐꯣꯡꯗꯣꯛꯈꯤꯕꯗ, ꯌꯥꯏꯁ꯭ꯀꯨꯜ ꯀꯦꯟꯗ꯭ꯔ ꯑꯁꯤ ꯂꯥꯏꯔꯤꯛ ꯂꯥꯏꯁꯨ ꯍꯩꯕ ꯃꯤꯑꯣꯏ ꯀꯌꯥꯅ ꯈꯨꯟꯗꯥꯕ ꯀꯦꯟꯗ꯭ꯔ ꯑꯃꯅꯤ ꯍꯥꯏꯅ ꯁꯤꯡꯊꯥꯅꯔꯤꯕꯅꯤ꯫ ꯃꯤꯈꯜꯒ ꯃꯔꯤ ꯂꯩꯅꯅ ꯑꯁꯤꯒꯨꯝꯕ ꯍꯤꯡꯁꯥꯒꯤ ꯊꯧꯗꯣꯛ ꯆꯠꯊꯔꯛꯄ ꯑꯁꯤ ꯍꯟꯗꯛꯀꯤ ꯑꯁꯤꯅ ꯑꯍꯥꯟꯕꯅꯤ꯫ ꯃꯤꯈꯜ ꯍꯥꯏꯕꯁꯤ ꯃꯤꯌꯥꯝꯅ ꯌꯥꯕ ꯃꯤꯍꯨꯠꯇ ꯚꯣꯠ ꯄꯤꯗꯨꯅ ꯀꯥꯒꯗꯕꯅꯤ꯫ ꯑꯀꯤ ꯑꯈꯪ ꯄꯣꯛꯍꯜꯂꯒ ꯚꯣꯠ ꯀꯥꯒꯅꯤ ꯍꯥꯏꯕꯁꯤ ꯑꯔꯥꯟꯕꯅꯤ꯫ ꯀꯦꯟꯗ꯭ꯔ ꯑꯁꯤꯒꯤ ꯁꯣꯠꯊꯔꯤꯕ ꯀꯌꯥ ꯑꯁꯤ ꯈꯔꯗ ꯑꯣꯏꯔꯕꯁꯨ ꯃꯦꯟꯈꯠꯄ ꯉꯝꯅꯕ ꯕꯤꯀ꯭ꯔꯝꯗ ꯃꯤꯌꯥꯝꯅ ꯁꯄꯣꯔꯠ ꯇꯧꯕꯅꯤ꯫ ꯀꯅꯥꯒꯨꯝꯕ ꯑꯃꯠꯇꯒ ꯅꯨꯡꯉꯥꯏꯅꯗꯕ ꯂꯩꯇꯦ ꯍꯥꯏꯗꯨꯅ ꯑꯁꯣꯛ ꯑꯄꯟ ꯌꯥꯎꯔꯝꯂꯕꯗꯤ ꯃꯗꯨꯗ ꯑꯆꯧꯕ ꯋꯥꯊꯣꯛ ꯑꯣꯏꯒꯗꯧꯔꯤꯕꯅꯤ꯫ ꯃꯈꯥ ꯇꯥꯅ ꯃꯤꯈꯜꯒ ꯃꯔꯤ ꯂꯩꯅꯅ ꯀ꯭ꯔꯥꯏꯝ ꯑꯣꯏꯕ ꯌꯥꯕ ꯊꯕꯛꯁꯤꯡ ꯇꯧꯕꯤꯒꯅꯨ ꯍꯥꯏꯈꯤ꯫ ꯅꯥꯀꯜ ꯑꯃꯔꯣꯝꯗ ꯀꯦꯟꯗ꯭ꯔ ꯑꯁꯤꯗ ꯖꯅꯇꯥ ꯗꯜ ꯌꯨꯅꯥꯏꯇꯦꯗꯀꯤ ꯃꯤꯔꯦꯞ ꯑꯣꯏꯔꯤꯕꯤ ꯊꯧꯅꯥꯎꯖꯝ ꯕ꯭ꯔꯤꯟꯗꯥꯒꯤ ꯋꯥꯡꯈꯩ ꯅꯤꯡꯊꯦꯝ ꯄꯨꯈ꯭ꯔꯤ ꯃꯄꯥꯟꯗ ꯍꯥꯡꯕ 14/6 ꯄꯣꯂꯤꯡ ꯁ꯭ꯇꯦꯁꯟꯗ ꯁꯛꯈꯪꯗꯕꯁꯤꯡꯅ ꯃꯍꯥꯛꯀꯤ ꯄꯣꯂꯤꯡ ꯕꯨꯊ ꯊꯨꯒꯥꯏꯕꯇ ꯅꯠꯇꯅ ꯄꯣꯁꯇꯔ ꯀꯌꯥ ꯁꯦꯒꯥꯏꯔꯝꯂꯦ꯫ ꯂꯣꯏꯅꯅ ꯃꯍꯥꯛꯀꯤ ꯌꯨꯡꯂꯤꯕ ꯐ꯭ꯂꯦꯒꯁꯨ ꯃꯐꯝ ꯈꯪꯗꯅ ꯃꯥꯡꯈ꯭ꯔꯦ꯫ ꯊꯧꯑꯣꯡ ꯑꯁꯤ ꯄꯥꯡꯗꯕꯒꯤ ꯊꯧꯑꯣꯡꯅꯤ ꯍꯥꯏꯅ ꯀꯦꯟꯗꯤꯗꯦꯠ ꯃꯁꯥꯅ ꯄꯥꯎꯃꯤꯁꯤꯡꯗ ꯐꯣꯡꯗꯣꯛꯈ꯭ꯔꯦ꯫ ꯄꯥꯎꯃꯤꯁꯤꯡꯒ ꯎꯅꯕ ꯑꯃꯗ ꯕ꯭ꯔꯤꯟꯗꯥꯅ ꯍꯥꯏ, ꯉꯔꯥꯡ ꯅꯨꯃꯤꯗꯥꯡ ꯄꯨꯡ 8ꯔꯣꯝ ꯇꯥꯔꯛꯄ ꯑꯗꯨꯋꯥꯏꯗ ꯁꯛꯈꯪꯗꯕ ꯃꯤꯑꯣꯏ ꯀꯌꯥ ꯃꯍꯥꯛꯀꯤ ꯄꯣꯂꯤꯡ ꯁ꯭ꯇꯦꯁꯟ ꯑꯗꯨꯗ ꯅꯣꯡꯃꯩ ꯔꯥꯎꯟ ꯀꯌꯥ ꯀꯥꯞꯁꯤꯜꯂꯝꯕꯇ ꯅꯠꯇꯅ ꯂꯩꯇ ꯂꯩꯇꯅ ꯁꯥꯖꯕ ꯄꯣꯂꯤꯡ ꯕꯨꯊ ꯑꯗꯨ ꯊꯨꯒꯥꯏꯔꯝꯕꯅꯤ꯫ ꯁꯦꯟꯖꯥꯎ ꯄꯥꯏꯕ ꯀꯌꯥꯒ ꯂꯝꯕꯥ ꯇꯧꯅꯔꯤꯕ ꯀꯦꯟꯗ꯭ꯔ ꯑꯁꯤꯗ ꯃꯉꯣꯟꯗ ꯃꯈꯜ ꯀꯌꯥꯒꯤ ꯊ꯭ꯔꯦꯇꯟ ꯇꯧꯔꯛꯄ ꯑꯁꯤ ꯅꯨꯡꯉꯥꯏꯇꯦ꯫ ꯃꯉꯣꯟꯗ ꯆꯠꯊꯔꯛꯂꯤꯕ ꯚꯥꯏꯑꯣꯂꯦꯟꯁꯁꯤꯡ ꯑꯁꯤ ꯋꯥꯀꯠꯂꯕꯁꯨ ꯇꯥꯕꯤꯅꯕ ꯂꯩꯇꯕꯗꯒꯤ ꯉꯁꯤ ꯐꯥꯎꯕ ꯈꯥꯡꯗꯨꯅ ꯂꯩꯔꯛꯄꯅꯤ ꯍꯥꯏꯔꯗꯨꯅ, ꯊꯥ ꯑꯁꯤꯒꯤ 17ꯇꯁꯨ ꯃꯍꯥꯛꯀꯤ ꯋꯥꯀꯔ ꯑꯣꯏꯕ ꯌꯨꯝꯅꯥꯝ ꯂꯩꯀꯥꯏ ꯂꯥꯏꯔꯦꯝꯕꯤꯗꯒꯤ ꯅꯍꯥ ꯑꯃꯁꯨ ꯌꯨꯝꯗꯒꯤ ꯈꯨꯗꯛꯇ ꯂꯥꯛꯇꯕ ꯌꯥꯗꯦ ꯍꯥꯏꯅ ꯀꯧꯔꯒ ꯀꯥꯔ ꯑꯅꯤꯗ ꯂꯥꯛꯄ ꯃꯤꯑꯣꯏꯁꯤꯡꯅ ꯕ꯭ꯔꯤꯟꯗꯥꯒꯤ ꯃꯤꯈꯜ ꯆꯦꯟꯒꯅꯨ ꯍꯥꯏꯅ ꯆꯠꯊꯈꯤꯕ ꯊꯧꯑꯣꯡ ꯅꯨꯡꯉꯥꯏꯇꯦ꯫ ꯑꯃꯝ ꯑꯊꯦꯡꯒꯤ ꯈꯨꯗꯣꯡꯆꯥꯕ ꯂꯧꯔꯒ ꯆꯠꯊꯕ ꯊꯧꯑꯣꯡ ꯑꯁꯤꯒꯤ ꯃꯍꯨꯠꯇ ꯊꯧꯅꯥ ꯂꯩꯔꯕꯗꯤ ꯐꯣꯡꯅ ꯊꯣꯔꯛꯇꯨꯅ ꯏꯁꯥꯒꯤ ꯑꯄꯥꯝꯕꯗꯨ ꯐꯣꯡꯗꯣꯛꯅꯁꯤ ꯍꯥꯏꯅ ꯕ꯭ꯔꯤꯟꯗꯥꯅ ꯃꯈꯥ ꯇꯥꯈꯤ꯫ ꯑꯇꯣꯞꯄ ꯄꯥꯎ ꯑꯃꯅ, ꯅꯣꯡꯃꯒꯤ ꯈꯣꯡꯆꯠꯇ PM Modi ꯏꯝꯐꯥꯜꯗ ꯂꯥꯛꯂꯝꯂꯦ꯫ ꯂꯩꯉꯥꯛ ꯑꯁꯤꯒꯤ ꯃꯍꯥꯎ ꯈꯪꯂꯦ꯫ ꯆꯥꯎꯈꯠꯄ ꯁ꯭ꯇꯦꯠ ꯑꯃ ꯑꯣꯏꯅꯕ ꯃꯤꯌꯥꯝꯒꯤ ꯚꯣꯠ ꯅꯝꯅꯕ ꯈꯨꯗꯣꯝꯕꯤ ꯑꯗꯨ ꯌꯥꯝꯅ ꯃꯔꯨ ꯑꯣꯏ, ꯃꯣꯗꯤ꯫ ꯀꯪꯒ꯭ꯔꯦꯁ ꯄꯥꯔꯇꯤꯅ ꯅꯣꯔꯊ ꯏꯁ꯭ꯠ ꯃꯤꯌꯥꯝꯒꯤ ꯑꯄꯥꯝꯕ ꯑꯃꯗꯤ ꯔꯤꯖꯟ ꯑꯁꯤꯅ ꯊꯦꯡꯅꯔꯤꯕ ꯈꯨꯗꯣꯡꯆꯥꯗꯕꯁꯤꯡ ꯃꯃꯨꯠ ꯇꯥꯅ ꯈꯪꯕ ꯉꯝꯗꯦ꯫ NDAꯒꯤ ꯂꯩꯉꯥꯛꯅꯗꯤ ꯔꯤꯖꯟ ꯑꯁꯤ ꯏꯟꯗꯤꯌꯥꯒꯤ ꯒ꯭ꯔꯣꯊ ꯏꯟꯖꯤꯟꯅꯤ ꯍꯥꯏꯅ ꯂꯨꯝꯃ ꯂꯧꯗꯨꯅ ꯔꯤꯖꯟ ꯑꯁꯤ ꯆꯥꯎꯈꯠꯅꯕ ꯀꯟꯅ ꯍꯣꯠꯅꯔꯤ ꯍꯥꯏꯅ PM ꯃꯣꯗꯤꯅ ꯐꯣꯡꯗꯣꯛꯈ꯭ꯔꯦ꯫ ꯉꯁꯤ ꯄꯨꯡ ꯈꯔꯒꯤ ꯈꯣꯡꯆꯠꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯝꯐꯥꯜꯗ ꯂꯥꯛꯇꯨꯅ ꯏꯝꯐꯥꯜꯒꯤ ꯂꯨꯋꯥꯡ ꯁꯪꯕꯝꯗ ꯂꯩꯕ ꯂꯨꯋꯥꯡ ꯄꯣꯛꯄ ꯀ꯭ꯔꯤꯀꯦꯠ ꯒ꯭ꯔꯥꯎꯟꯗ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟ 2022ꯒ ꯃꯔꯤ ꯂꯩꯅꯅ ꯃꯤꯌꯥꯝ ꯇꯤꯟꯕ ꯃꯤꯇꯤꯡꯗ ꯋꯥ ꯉꯥꯡꯂꯗꯨꯅ ꯗꯕꯜ ꯏꯟꯖꯤꯟ ꯂꯩꯉꯥꯛ ꯑꯁꯤꯅ ꯍꯧꯈꯤꯕ ꯆꯍꯤ 5 ꯑꯁꯤꯗ ꯑꯑꯣꯟꯕ ꯀꯌꯥ ꯄꯨꯔꯛꯈ꯭ꯔꯦ꯫ ꯂꯩꯉꯥꯛ ꯑꯁꯤꯒꯤ ꯃꯍꯥꯎ ꯈꯪꯂꯦ꯫ ꯂꯥꯛꯀꯗꯧꯔꯤꯕ ꯆꯍꯤꯁꯤꯡꯗ ꯆꯥꯎꯈꯠꯄ ꯁ꯭ꯇꯦꯠ ꯑꯃ ꯑꯣꯏꯅꯕ ꯃꯤꯌꯥꯝꯒꯤ ꯚꯣꯠ ꯅꯝꯅꯕ ꯈꯨꯗꯣꯝꯕꯤ ꯑꯗꯨ ꯌꯥꯝꯅ ꯃꯔꯨ ꯑꯣꯏ꯫ BJPꯗ ꯚꯣꯠ ꯄꯤꯁꯤ, ꯀꯪꯒ꯭ꯔꯦꯁ ꯃꯇꯝꯒꯤ ꯂꯩꯉꯥꯛꯀ ꯗꯕꯜ ꯏꯟꯖꯤꯟꯒꯤ ꯂꯩꯉꯥꯛ ꯑꯁꯤꯒ ꯈꯦꯠꯅꯅ CM ꯕꯤꯔꯦꯟꯅ ꯊꯕꯛ ꯇꯧꯔꯤ꯫ ꯂꯩꯉꯥꯛ ꯑꯁꯤꯅ ꯕꯟ ꯕ꯭ꯂꯣꯀꯦꯠ ꯂꯩꯍꯟꯗ꯭ꯔꯦ꯫ ꯀꯪꯒ꯭ꯔꯦꯁꯀꯤ ꯃꯇꯝꯗ ꯇꯧꯔꯝꯗꯕ ꯀꯌꯥ, ꯔꯦꯜꯋꯦ ꯏꯝꯐꯥꯜ ꯌꯧꯔꯛꯂꯒꯅꯤ꯫ ꯇꯨꯔꯤꯖꯝ ꯆꯥꯎꯈꯠꯅꯕ ꯇꯧꯔꯦ꯫ ꯃꯁꯤꯅ ꯅꯍꯥ ꯀꯌꯥ ꯐꯣꯔꯦꯟ ꯇꯨꯔꯤꯁ ꯂꯥꯛꯄꯗ ꯊꯕꯛ ꯄꯤꯒꯅꯤ꯫ ꯁ꯭ꯇꯦꯠ ꯑꯁꯤꯗ national sports university, culture, national highway ꯂꯝꯕꯤ, ꯑꯦꯁꯤꯌꯥ ꯍꯥꯏꯋꯦ ꯀꯌꯥ ꯁꯦꯝꯒꯠꯂꯦ꯫ ꯏꯃꯥ ꯀꯩꯊꯦꯜ ꯇꯔꯦꯠ ꯁꯥꯈ꯭ꯔꯦ ꯍꯥꯏꯈꯤ꯫ ꯄ꯭ꯔꯥꯏꯝ ꯃꯤꯅꯤꯁꯇꯔꯅ ꯃꯈꯥ ꯇꯥꯔꯗꯨꯅ ꯀꯪꯒ꯭ꯔꯦꯁ ꯂꯩꯉꯥꯛ ꯃꯇꯝꯗ ꯆꯤꯡꯒ ꯇꯝꯒ ꯈꯥꯏꯕꯨꯡ ꯈꯥꯏꯕꯨꯡ ꯇꯥꯅꯕ ꯇꯧꯈꯤ꯫ ꯀꯪꯒ꯭ꯔꯦꯁꯅ ꯅꯣꯔꯊ ꯏꯁ꯭ꯠꯀꯤ ꯃꯤꯌꯥꯝ ꯈꯪꯗꯦ, ꯑꯗꯨꯕꯨ NDA ꯂꯩꯉꯥꯛꯇꯤ ꯅꯣꯔꯊ ꯏꯁ꯭ꯠ ꯁ꯭ꯇꯦꯠ ꯑꯁꯤ ꯑꯦꯁꯤꯌꯥ ꯂꯛꯖꯔꯤꯅꯤ ꯍꯥꯏꯈꯤ꯫ BJP ꯂꯩꯉꯥꯛ ꯑꯁꯤꯅ ꯅꯍꯥꯁꯤꯡ ꯗꯤꯖꯤꯇꯦꯜꯒꯤ ꯂꯝꯕꯤꯗ ꯆꯥꯎꯈꯠꯍꯟꯅꯕ ꯊꯧꯔꯥꯡ ꯇꯧꯔꯤ꯫ ꯉꯁꯤ BJP Manipur ꯄ꯭ꯔꯗꯦꯁꯅ ꯁꯤꯟꯗꯨꯅ ꯄꯥꯡꯊꯣꯛꯈꯤꯕ ꯏꯂꯦꯛꯁꯟꯒ ꯃꯔꯤ ꯂꯩꯅꯕ ꯄ꯭ꯔꯥꯏꯝ ꯃꯤꯅꯤꯁꯇꯔꯒꯤ ꯋꯥꯔꯣꯜ ꯄꯤꯕꯒꯤ ꯊꯧꯔꯝꯗꯨꯗ chief minister N Biren, union minister of state RK Ranjan, BJP Manipur ꯄ꯭ꯔꯗꯦꯁꯀꯤ ꯄ꯭ꯔꯁꯤꯗꯦꯟꯠ S Sarda Devi, work minister Th Biswajit, speaker Y Khemchand, minister, MLA ꯑꯃꯗꯤ ꯄꯥꯔꯇꯤ ꯋꯥꯔꯀꯔ ꯀꯌꯥꯁꯨ ꯁꯔꯨꯛ ꯌꯥꯈꯤ꯫ ꯆꯤꯐ ꯃꯤꯅꯤꯁꯇꯔ N ꯕꯤꯔꯦꯟꯅ ꯃꯤꯌꯥꯝ ꯇꯤꯟꯕ ꯃꯤꯇꯤꯡꯗ ꯋꯥ ꯉꯥꯡꯂꯗꯨꯅ ꯃꯃꯥꯡꯗ ꯂꯩꯉꯥꯛ ꯑꯁꯤꯅ ꯆꯍꯤ 5ꯒꯤ ꯃꯅꯨꯡꯗ ꯇꯧꯈꯤꯕ ꯑꯃꯗꯤ ꯄ꯭ꯔꯥꯏꯝ ꯃꯤꯅꯤꯁꯇꯔꯅ ꯁ꯭ꯇꯦꯠ ꯑꯁꯤꯗ ꯃꯇꯦꯡ ꯄꯥꯡꯈꯤꯕ ꯀꯌꯥꯒꯤ ꯋꯥꯔꯣꯜꯒꯤ ꯃꯇꯥꯡꯗꯁꯨ ꯐꯣꯡꯗꯣꯛꯈꯤ꯫ ꯑꯇꯣꯞꯄ ꯄꯥꯎ ꯑꯃꯅ, ꯑꯇꯦꯟꯕ ꯃꯇꯝꯗ ꯂꯥꯛꯈꯤꯕ PMꯅ ꯃꯅꯤꯄꯨꯔꯒꯤ ꯀꯥꯟꯅꯒꯗꯕ ꯏꯁꯨ ꯑꯃꯠꯇ ꯄꯜꯂꯝꯗꯦ, ꯏꯕꯣꯕꯤ꯫ CLPꯒꯤ ꯂꯨꯆꯤꯡꯕ ꯍꯥꯟꯅꯒꯤ ꯆꯤꯐ ꯃꯤꯅꯤꯁꯇꯔ O ꯏꯕꯣꯕꯤꯅ ꯍꯥꯏꯈ꯭ꯔꯦ, ꯉꯔꯥꯡ AICCꯒꯤ ꯂꯨꯆꯤꯡꯕ ꯔꯥꯍꯨꯜ ꯒꯥꯟꯙꯤꯅ ꯉꯔꯥꯡ ꯏꯝꯐꯥꯜꯗ ꯂꯥꯛꯄ ꯑꯗꯨꯗ ꯇꯤꯟꯈꯤꯕ ꯃꯤꯌꯥꯝ ꯑꯃꯗꯤ ꯉꯁꯤ BJPꯅ ꯑꯣꯔꯒꯅꯥꯏꯖ ꯇꯧꯗꯨꯅ ꯏꯂꯦꯛꯁꯟꯒ ꯃꯔꯤ ꯂꯩꯅꯅ ꯂꯥꯛꯈꯤꯕ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯤꯌꯥꯝꯒꯤ ꯀ꯭ꯔꯥꯎꯗ ꯑꯁꯤꯒ ꯌꯦꯡꯅꯔꯨꯔꯕꯗꯤ BJP party ꯑꯁꯤ ꯃꯤꯌꯥꯝꯅ ꯔꯤꯖꯦꯛ ꯇꯧꯔꯦ꯫ ꯉꯔꯥꯡ ꯔꯥꯍꯨꯜ ꯒꯥꯟꯙꯤꯅ ꯂꯥꯛꯄ ꯑꯗꯨꯗ ꯇꯤꯟꯈꯤꯕ ꯃꯤꯌꯥꯝ ꯑꯗꯨꯒꯤ ꯇꯪꯈꯥꯏ ꯌꯧꯗꯦ꯫ ꯋꯥꯐꯝꯁꯤꯡ ꯑꯁꯤ ꯅꯤꯡꯊꯤꯜ 11ꯁꯨꯕ ꯕꯤꯙꯥꯟ ꯁꯚꯥ ꯏꯂꯦꯛꯁꯟꯗ ꯁꯥꯏꯀꯣꯠ ACꯗ BJPꯒꯤ ꯃꯤꯔꯦꯞ ꯑꯣꯏꯈꯤꯕ ꯄꯥꯎꯈꯣꯂꯥꯟ ꯍꯥꯎꯀꯤꯞꯅ BJPꯗꯒꯤ ꯇꯣꯛꯇꯨꯅ ꯀꯪꯒ꯭ꯔꯦꯁꯇ ꯆꯪꯂꯛꯄꯗ ꯀꯪꯒ꯭ꯔꯦꯁ ꯚꯕꯟꯗ ꯑꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯉꯁꯤ PM ꯃꯣꯗꯤꯅ ꯑꯇꯦꯟꯕ ꯃꯇꯝꯗ ꯚꯣꯠ ꯈꯣꯝꯕ ꯂꯥꯛꯄ ꯑꯁꯤꯗ ꯃꯅꯤꯄꯨꯔꯒꯤ ꯃꯔꯝꯗ, ꯃꯅꯤꯄꯨꯔꯒꯤ ꯏꯁꯨ ꯑꯃꯠꯇꯗ ꯀꯔꯤꯁꯨ ꯉꯥꯡꯂꯝꯗꯦ꯫ ꯑꯐꯁꯄꯥꯒꯤ ꯄꯣꯠ ꯆꯩꯒꯤ ꯃꯃꯜ ꯇꯥꯡꯕꯒꯤ ꯑꯣꯏꯔꯣ, ꯂꯩꯔꯤꯕ ꯃꯅꯤꯄꯨꯔꯒꯤ ꯏꯁꯨꯁꯤꯡꯒꯤ ꯑꯣꯏꯕ ꯑꯃꯠꯇ ꯉꯥꯡꯂꯝꯗꯦ꯫ ꯚꯥꯔꯠꯀꯤ PM ꯑꯃꯅ ꯁ꯭ꯇꯦꯠ ꯑꯃꯒꯤ ꯕꯟ ꯕ꯭ꯂꯣꯀꯦꯠ ꯑꯁꯤ ꯃꯟꯇꯤꯛꯅꯕꯗꯧꯅ ꯀꯔꯤꯒꯨꯝꯕ BJPꯅ ꯁꯔꯀꯥꯔ ꯄꯥꯏꯔꯕꯗꯤ ꯄꯨꯡ 48ꯒꯤ ꯃꯅꯨꯡꯗ ꯕꯟ ꯕ꯭ꯂꯣꯀꯦꯠ ꯂꯩꯇꯕ ꯑꯣꯏꯍꯟꯒꯅꯤ ꯍꯥꯏꯕꯁꯤꯗꯤ ꯅꯍꯥꯟ ꯃꯈꯩ ꯕꯟ ꯕ꯭ꯂꯣꯀꯦꯠ ꯇꯧꯍꯜꯂꯝꯂꯤꯕꯁꯤꯗꯤ ꯃꯈꯣꯏꯅ ꯏꯟꯁꯤꯜꯂꯒ ꯇꯧꯍꯜꯂꯝꯂꯤꯕꯅꯤ ꯍꯥꯏꯔꯣꯏꯗꯕꯒꯤ ꯃꯔꯝ ꯂꯩꯇꯦ꯫ ꯀꯪꯒ꯭ꯔꯦꯁꯀꯤ ꯃꯇꯝꯗ ꯂꯩꯔꯝꯕ ꯂꯨꯛ ꯏꯁ ꯑꯗꯨꯒ BJPꯒꯤ ꯃꯇꯝꯗ ꯂꯥꯛꯂꯤꯕ ꯂꯨꯛ ꯏꯁ ꯑꯁꯤꯅ ꯆꯥꯎꯈꯠꯄ ꯄꯨꯔꯛꯂꯒꯗꯧꯕꯣꯏ ꯅꯤꯡꯏ, ꯑꯗꯨꯕꯨ ꯑꯍꯣꯡꯕ ꯑꯃꯠꯇ ꯂꯩꯇꯦ ꯍꯥꯏꯅꯁꯨ ꯐꯣꯡꯗꯣꯛꯈꯤ꯫ ꯊꯧꯔꯝ ꯑꯗꯨꯗ AICCꯒꯤ ꯃꯅꯤꯄꯨꯔ ꯏꯟꯆꯥꯔꯖ ꯚꯛꯇ ꯆꯔꯟ ꯗꯥꯁ, MPCCꯒꯤ ꯄ꯭ꯔꯁꯤꯗꯦꯟꯠ N ꯂꯣꯀꯦꯟꯁꯨ ꯁꯔꯨꯛ ꯌꯥꯈꯤ꯫ ꯑꯇꯣꯞꯄ ꯄꯥꯎ ꯑꯃꯅ, ꯌꯥꯏꯔꯤꯄꯣꯛ ꯇꯨꯂꯤꯍꯜꯒꯤ ꯃꯤꯌꯥꯝꯕꯨ ꯃꯤꯡꯆꯠ ꯊꯤꯅꯕ ꯍꯣꯠꯅꯔꯛꯄ ꯂꯥꯏꯕꯛ ꯊꯤꯕꯅꯤ, ꯊꯣꯏꯕ꯫ ꯑꯟꯗ꯭ꯔꯣ ꯀꯦꯟꯗ꯭ꯔꯒꯤ ꯑꯦꯛꯁ MLA Th ꯁ꯭ꯌꯥꯝꯀꯨꯃꯥꯔꯒꯤ ꯋꯥꯀꯔꯁꯤꯡꯅ ꯊꯥ ꯑꯁꯤꯒꯤ 18ꯒꯤ ꯅꯨꯃꯤꯗꯥꯡ ꯑꯊꯦꯡꯕꯗ ꯌꯥꯏꯔꯤꯄꯣꯛ ꯇꯨꯂꯤꯍꯟꯗ ꯊꯣꯛꯍꯟꯈꯤꯕ ꯊꯧꯗꯣꯛꯀꯤ ꯃꯇꯥꯡꯗ MD rice alias ꯅꯦꯋꯥꯂꯤ ꯀꯧꯕ ꯃꯤꯑꯣꯏ ꯑꯃꯅ ꯃꯦꯗꯤꯌꯥꯗ ꯑꯔꯥꯟꯕ ꯌꯨꯝꯐꯝ ꯌꯥꯎꯗꯕ ꯑꯣꯟꯅ ꯇꯩꯅꯕ ꯄꯥꯎ ꯇꯝꯁꯤꯟꯗꯨꯅ ꯇꯨꯂꯤꯍꯜ ꯈꯨꯟꯒꯤ ꯃꯤꯄꯨꯝ ꯈꯨꯗꯤꯡꯃꯛꯄꯨ ꯃꯤꯡꯆꯠ ꯊꯤꯍꯟꯅꯕ ꯍꯣꯠꯅꯔꯛꯄ ꯍꯛꯆꯤꯟꯅ ꯂꯧꯏ꯫ ꯃꯍꯥꯛꯅ ꯉꯥꯡꯈꯤꯕ ꯑꯔꯥꯟꯕ ꯋꯥꯐꯝꯁꯤꯡ ꯑꯗꯨ ꯄꯨꯡ 24ꯒꯤ ꯃꯅꯨꯡꯗ ꯁꯦꯡꯗꯣꯔꯛꯇ꯭ꯔꯒꯗꯤ ꯇꯨꯂꯤꯍꯜꯒꯤ ꯃꯤꯌꯥꯝꯅ ꯑꯀꯟꯕ ꯑꯦꯛꯁꯟ ꯂꯧꯈꯠꯅꯕ ꯁꯦꯝ ꯁꯥꯕ ꯂꯣꯏꯔꯦ ꯍꯥꯏꯅ MD ꯊꯣꯏꯕꯅ ꯐꯣꯡꯗꯣꯔꯛꯂꯤ꯫ ꯋꯥꯐꯝ ꯑꯁꯤ ꯑꯟꯗ꯭ꯔꯣ ꯀꯦꯟꯗ꯭ꯔꯗ NPPꯒꯤ ꯃꯤꯔꯦꯞ ꯑꯣꯏꯔꯤꯕ L ꯁꯟꯖꯦꯒꯤ ꯁꯄꯣꯔꯇꯔꯁꯤꯡꯅ ꯇꯨꯂꯤꯍꯜꯗ ꯄꯥꯡꯊꯣꯛꯄ ꯄꯥꯎꯒꯤ ꯃꯤꯐꯝꯗ ꯃꯍꯥꯛꯅ ꯐꯣꯡꯗꯣꯛꯈꯤꯕꯅꯤ꯫ ꯊꯣꯏꯕꯅ ꯃꯈꯥ ꯇꯥꯔꯗꯨꯅ MD rice ꯍꯥꯏꯔꯤꯕ ꯃꯤꯑꯣꯏ ꯑꯁꯤ ꯃꯁꯥꯒꯤ ꯑꯣꯏꯖꯕꯇ ꯊꯤꯕ, ꯋꯥꯡꯈꯦꯝ ꯀꯦꯟꯗ꯭ꯔꯗ ꯄꯣꯛꯄ, ꯍꯧꯖꯤꯛꯅ ꯏꯝꯐꯥꯜ ꯏꯁ ꯗꯤꯁꯇ꯭ꯔꯤꯛꯀꯤ ꯗꯨꯂꯥꯂꯦꯟꯗ ꯄ꯭ꯔꯥꯏꯚꯦꯠ ꯁ꯭ꯀꯨꯜ ꯑꯃ ꯆꯂꯥꯏꯔꯒ ꯂꯩꯕ ꯃꯤꯑꯣꯏꯅꯤ꯫ ꯃꯍꯥꯛꯅ ꯇꯨꯂꯤꯍꯜꯕꯨ ꯅꯨꯡꯁꯤꯕ ꯁꯥꯗꯨꯅ ꯑꯔꯥꯟꯕ ꯋꯥꯐꯝ ꯀꯌꯥ ꯊꯝꯗꯨꯅ ꯃꯐꯝ ꯑꯗꯨꯒꯤ ꯃꯤꯌꯥꯝ ꯃꯤꯡꯆꯠ ꯊꯤꯍꯟꯅꯕ ꯍꯣꯠꯅꯔꯛꯄ ꯂꯥꯏꯕꯛ ꯊꯤꯕꯅꯤ꯫ ꯇꯨꯂꯤꯍꯜꯕꯨ ꯅꯨꯡꯁꯤꯔꯕꯗꯤ ꯊꯣꯛꯈꯤꯕ ꯍꯤꯡꯁꯥꯒꯤ ꯊꯧꯗꯣꯛ ꯑꯗꯨ ꯀꯝꯗꯧꯅ ꯊꯣꯛꯈꯤꯕꯅꯣ ꯍꯥꯏꯅ ꯊꯤꯖꯤꯜꯂꯝꯒꯗꯕꯅꯤ ꯍꯥꯏꯅꯁꯨ ꯐꯣꯡꯗꯣꯛꯂꯤ꯫